ꯅꯨꯄꯤ ꯑꯉꯥꯡꯗ ꯑꯦꯇꯦꯛ ꯆꯠꯊꯔꯛꯄꯗꯒꯤ ꯃꯈꯣꯏꯕꯨ ꯀꯟꯅꯕ ꯅꯣꯡꯃꯩ ꯀꯥꯞꯈꯤꯕꯅꯤ꯫ ꯀ꯭ꯂꯕ꯫ ꯍꯧꯈꯤꯕ ꯃꯦ 16 ꯅꯣꯡꯃꯥꯏꯖꯤꯡ ꯅꯨꯃꯤꯠꯇ ꯕꯥꯔꯨꯅꯤ ꯆꯤꯡꯗ ꯅꯣꯡꯃꯩ ꯀꯥꯞꯄꯗꯒꯤ ꯃꯤꯑꯣꯏ ꯑꯃ ꯁꯣꯛꯈꯤꯕ ꯑꯗꯨꯗ ꯅꯣꯡꯃꯩ ꯀꯥꯞꯄꯤ ꯍꯥꯏꯔꯤꯕ ꯃꯣꯡꯖꯝ ꯄꯣꯏꯔꯩꯍꯟꯕꯅ ꯀꯅꯥꯒꯨꯝꯕ ꯑꯃꯠꯇꯗ ꯑꯇꯝꯅꯅ ꯅꯣꯡꯃꯩ ꯀꯥꯞꯈꯤꯕ ꯂꯩꯈꯤꯗꯦ꯫ ꯅꯨꯃꯤꯠ ꯑꯗꯨꯗ ꯕꯥꯔꯨꯅꯤ ꯆꯤꯡꯗ ꯆꯠꯇꯨꯅ ꯂꯥꯏ ꯈꯨꯔꯨꯝꯕ ꯃꯍꯥꯛꯀ ꯆꯠꯃꯤꯟꯅꯔꯤꯕ ꯏꯃꯨꯡ ꯃꯅꯨꯡꯒꯤ ꯅꯨꯄꯤ ꯑꯉꯥꯡꯁꯤꯡꯗ ꯍꯥꯏꯔꯤꯕ ꯁꯣꯛꯂꯕ ꯃꯤꯑꯣꯏ ꯑꯗꯨꯅ ꯑꯦꯇꯦꯛ ꯇꯧꯔꯛꯄꯗꯒꯤ ꯃꯈꯣꯏꯕꯨ ꯁꯣꯛꯇꯅꯕ ꯕ꯭ꯂꯦꯡ ꯐꯥꯌꯔ ꯇꯧꯕꯗ ꯊꯣꯛꯍꯟꯅꯤꯡꯗꯕ ꯊꯧꯗꯣꯛ ꯑꯗꯨ ꯊꯣꯛꯈꯤꯕꯅꯤ ꯍꯥꯏꯅ ꯌꯧꯔꯥꯕꯨꯡ ꯌꯨꯊ ꯀ꯭ꯂꯕꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯌꯧꯔꯥꯕꯨꯡ ꯌꯨꯊ ꯀ꯭ꯂꯕꯀꯤ ꯁꯦꯀ꯭ꯔꯦꯇꯔꯤ M ꯃꯣꯔꯥꯝꯕꯝ, ꯏꯃꯥ ꯊꯝꯕꯥꯜ ꯂꯥꯏꯔꯦꯝꯕꯤ ꯌꯧꯔꯥꯕꯨꯡꯒꯤ ꯄ꯭ꯔꯁꯤꯗꯦꯟꯠ SH ꯃꯦꯃꯤ ꯑꯃꯁꯨꯡ ꯌꯧꯔꯥꯕꯨꯡ ꯗꯦꯕꯂꯞꯃꯦꯟꯠ ꯀꯃꯤꯇꯤꯒꯤ ꯁꯦꯀ꯭ꯔꯦꯇꯔꯤ A ꯅꯦꯄꯣꯂꯤꯌꯟꯅ ꯄꯨꯟꯅ ꯁꯥꯏꯟ ꯇꯧꯗꯨꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏ, ꯍꯧꯈꯤꯕ ꯅꯣꯡꯃꯥꯏꯖꯤꯡ ꯅꯨꯃꯤꯠꯇ ꯌꯧꯔꯥꯕꯨꯡꯗꯒꯤ ꯃꯣꯡꯖꯝ ꯄꯣꯏꯔꯩꯍꯦꯟꯕ ꯈꯨꯃꯟꯅ ꯃꯍꯥꯛꯀꯤ ꯏꯃꯨꯡ ꯃꯅꯨꯡꯒꯤ ꯅꯨꯄꯤ ꯑꯉꯥꯡꯁꯤꯡ ꯌꯥꯎꯅ ꯕꯥꯔꯨꯅꯤ ꯂꯥꯏ ꯈꯨꯔꯨꯝꯕ ꯒꯥꯔꯤꯗ ꯆꯠꯈꯤ꯫ ꯂꯥꯏ ꯈꯨꯔꯨꯝꯐꯝꯗ ꯑꯟꯗ꯭ꯔꯣꯗꯒꯤ ꯅꯍꯥ 15 ꯔꯣꯝ ꯂꯥꯛꯂꯒ ꯂꯥꯎ ꯈꯣꯡꯗꯨꯅ ꯅꯨꯄꯤ ꯑꯉꯥꯡꯗ ꯇꯥꯕꯗ ꯅꯨꯡꯉꯥꯏꯇꯕ ꯐꯖꯗꯕ ꯋꯥꯍꯩ ꯁꯤꯖꯤꯟꯅꯗꯨꯅ ꯀꯤꯍꯟꯕꯒ ꯂꯣꯏꯅꯅ ꯈꯠꯅꯕ ꯍꯧꯔꯛꯈꯤ꯫ ꯇꯨꯡꯗ ꯍꯥꯏꯔꯤꯕ ꯃꯤꯑꯣꯏꯁꯤꯡ ꯑꯗꯨꯅ ꯃꯈꯣꯏꯅ ꯌꯨꯝꯗ ꯍꯟꯕꯒꯤ ꯂꯝꯕꯤ ꯑꯗꯨꯗ ꯃꯤ ꯁꯤꯕ ꯌꯥꯕ ꯊꯥꯡ ꯑꯃꯁꯨꯡ ꯆꯩꯅꯆꯤꯡꯕ ꯄꯥꯏꯗꯨꯅ ꯉꯥꯏꯗꯨꯅ ꯂꯩꯔꯝꯈꯤ꯫ ꯒꯥꯔꯤꯗ ꯅꯥꯎꯔꯤꯅ ꯀꯥꯞꯁꯤꯜꯂꯛꯇꯨꯅ ꯒꯥꯔꯤ ꯈꯥꯝꯈꯤ꯫ ꯑꯁꯨꯝꯅ ꯒꯥꯔꯤ ꯈꯥꯝꯗꯨꯅ ꯃꯤꯑꯣꯏꯁꯤꯡ ꯑꯗꯨꯒ ꯋꯥꯔꯤ ꯁꯥꯟꯅꯅꯕ ꯍꯣꯠꯅꯔꯤꯉꯩꯗ ꯍꯪꯒꯥꯝꯄꯥꯜ ꯃꯆꯨꯒꯤ ꯐꯨꯔꯤꯠ ꯂꯤꯠꯄ ꯅꯍꯥ ꯑꯃꯅ ꯃꯈꯨꯠꯇ ꯊꯥꯡ ꯑꯃ ꯄꯥꯏꯔꯒ ꯃꯈꯣꯏꯗ ꯇꯝꯅ ꯆꯦꯟꯁꯤꯜꯂꯛꯇꯨꯅ ꯌꯥꯅꯅꯕ ꯍꯣꯠꯅꯔꯛꯈꯤ꯫ ꯃꯇꯝ ꯑꯗꯨꯗ ꯄꯣꯏꯔꯩꯍꯦꯟꯕꯅ ꯃꯍꯥꯛꯀ ꯂꯥꯛꯃꯤꯟꯅꯔꯤꯕ ꯏꯃꯨꯡ ꯃꯅꯨꯡꯒꯤ ꯃꯤꯑꯣꯏꯁꯤꯡ ꯁꯣꯛꯇꯅꯕ ꯃꯍꯥꯛꯀꯤ ꯂꯥꯏꯁꯦꯟꯁ ꯒꯟ ꯂꯧꯊꯣꯛꯇꯨꯅ ꯕ꯭ꯂꯦꯡ ꯐꯥꯌꯔ ꯇꯧꯈꯤ꯫ ꯅꯣꯡꯃꯩ ꯑꯗꯨ ꯀꯅꯥꯒꯨꯝꯕ ꯑꯃꯠꯇꯗ ꯑꯇꯝꯅꯅ ꯑꯣꯟꯁꯤꯜꯂꯒ ꯀꯥꯞꯈꯤꯕ ꯂꯩꯇꯦ꯫ ꯃꯈꯣꯏꯅ ꯃꯍꯥꯛꯀ ꯂꯥꯛꯃꯤꯟꯅꯕ ꯃꯆꯥꯅꯨꯄꯥ ꯊꯣꯛꯄ ꯑꯃ ꯐꯥꯔꯒ ꯐꯨꯔꯒ ꯄꯨꯈꯤ꯫ ꯑꯇꯩꯗꯤ ꯃꯐꯝ ꯑꯗꯨꯗꯒꯤ ꯅꯥꯟꯊꯣꯛꯂꯒ ꯌꯨꯝꯗ ꯆꯦꯜꯂꯛꯈꯤ꯫ ꯑꯟꯗ꯭ꯔꯣꯒꯤ ꯀꯥꯡꯕꯨ ꯑꯗꯨꯅ ꯐꯥꯍꯧꯔꯕ ꯃꯤꯑꯣꯏ ꯑꯗꯨ ꯐꯨꯔꯕ ꯇꯨꯡꯗ ꯑꯟꯗ꯭ꯔꯣ ꯄꯨꯂꯤꯁ ꯁ꯭ꯇꯦꯁꯟꯗ ꯈꯨꯠꯁꯤꯟꯅꯔꯛꯈꯤ꯫ ꯅꯨꯃꯤꯠ ꯑꯗꯨꯗ ꯊꯣꯛꯈꯤꯕ ꯊꯣꯛꯍꯟꯅꯤꯡꯗꯕ ꯊꯧꯗꯣꯛ ꯑꯗꯨꯕꯨ ꯀꯅꯥꯒꯨꯝꯕ ꯈꯔꯅ ꯄꯣꯏꯔꯩꯍꯦꯟꯕꯒꯤ ꯃꯤꯡꯆꯠ ꯊꯤꯅꯕ ꯑꯇꯝꯅꯅ ꯍꯣꯠꯅꯗꯨꯅ ꯃꯤꯗꯤꯌꯥꯗ ꯂꯥꯟꯅ ꯎꯍꯟꯅꯕ ꯍꯣꯠꯅꯔꯛꯄ ꯂꯥꯏꯕꯛ ꯊꯤꯕꯅꯤ꯫ ꯊꯧꯗꯣꯛ ꯑꯗꯨꯒꯤ ꯑꯆꯨꯝ ꯑꯔꯥꯟ, ꯀꯅꯥꯅ ꯂꯥꯟꯕ ꯅꯠꯇ꯭ꯔꯒ ꯀꯅꯥꯅ ꯆꯨꯝꯕꯒꯦ ꯍꯥꯏꯕ ꯄꯨꯂꯤꯁ ꯑꯃꯁꯨꯡ ꯀꯣꯔꯠꯅ ꯆꯞ ꯆꯥꯅ ꯂꯦꯞꯆꯁꯅꯨ꯫ ꯃꯈꯥ ꯇꯥꯅ ꯀꯅꯥꯒꯨꯝꯕꯅ ꯄꯣꯏꯔꯩꯍꯦꯟꯕꯒꯤ ꯃꯤꯡꯆꯠ ꯊꯤꯍꯟꯅꯕ ꯍꯣꯠꯅꯔꯛꯂꯒꯗꯤ ꯃꯗꯨꯒꯤ ꯆꯞ ꯆꯥꯕ ꯄꯥꯎꯈꯨꯝ ꯄꯤꯅꯅꯕ ꯁꯦꯝ ꯁꯥꯔꯦ ꯍꯥꯏꯔꯤ꯫ ꯕ꯭ꯂꯦꯛ ꯐꯪꯒꯁꯀꯤ ꯑꯀꯤꯕꯗꯒꯤ ꯉꯥꯛꯊꯣꯛꯅꯕ ꯊꯕꯛ ꯄꯥꯏꯈꯠꯍꯧꯁꯤ꯫ ꯀꯣꯚꯤꯗ-19ꯒꯤ ꯑꯅꯤꯁꯨꯕ ꯋꯦꯕꯅ ꯃꯥꯂꯦꯝꯒꯤ ꯃꯐꯝ ꯀꯌꯥꯗ ꯑꯋꯥꯕ ꯆꯩꯊꯦꯡ ꯄꯤꯗꯨꯅ ꯈꯨꯗꯣꯡꯆꯥꯗꯕ ꯀꯌꯥ ꯃꯥꯌꯣꯛꯅꯔꯤꯉꯩ ꯇꯥꯂꯛ ꯑꯁꯤꯗ ꯑꯉꯥꯡꯁꯤꯡꯗ ꯀꯣꯔꯣꯅꯥ ꯄꯣꯖꯤꯇꯤꯚ ꯑꯣꯏꯔꯛꯄ ꯑꯃꯗꯤ ꯕ꯭ꯂꯦꯛ ꯐꯪꯒꯁꯀꯤ ꯑꯀꯤꯕꯗꯒꯤ ꯉꯥꯛꯊꯣꯛꯅꯕ ꯁ꯭ꯇꯦꯠ ꯑꯁꯤꯗ ꯃꯥꯡꯖꯧꯅꯅ ꯊꯕꯛ ꯄꯥꯏꯈꯠꯍꯧꯁꯤ ꯍꯥꯏꯅ Communist Party of India, CPI, Manipur state ꯀꯥꯎꯟꯁꯤꯜꯅ ꯆꯦꯔꯣꯜ ꯑꯃꯗ ꯂꯩꯉꯥꯛꯇ ꯑꯄꯤꯜ ꯇꯧꯔꯛꯂꯦ꯫ ꯁꯤꯡꯒꯥꯄꯨꯔꯗ ꯑꯍꯨꯝꯁꯨꯕ ꯀꯣꯚꯤꯗ ꯋꯦꯕ ꯀꯟꯐꯔꯝ ꯑꯣꯏꯔꯦ ꯍꯥꯏꯅ ꯂꯥꯎꯊꯣꯛꯇꯨꯅ ꯑꯉꯥꯡꯁꯤꯡꯗ ꯄꯥꯛꯇꯛꯅꯅ ꯀꯣꯚꯤꯗ ꯄꯣꯖꯤꯇꯤꯚ ꯑꯣꯏꯔꯦ ꯍꯥꯏꯗꯨꯅ ꯃꯐꯝꯗꯨꯒꯤ ꯂꯩꯉꯥꯛꯅ ꯑꯀꯟꯕ ꯆꯞ ꯆꯥꯕ ꯂꯥꯟꯊꯦꯡ ꯑꯃ ꯆꯠꯊꯔꯦ꯫ ꯍꯥꯏꯔꯤꯕ ꯑꯉꯥꯡꯁꯤꯡꯗ ꯅꯥꯔꯛꯄꯒꯤ ꯂꯥꯏꯆꯠ ꯑꯁꯤ ꯏꯟꯗꯤꯌꯥꯗꯁꯨ ꯁꯟꯗꯣꯛꯄ ꯍꯧꯔꯦ ꯍꯥꯏꯕꯗꯨ ꯎꯠꯇꯔꯥꯟꯆꯜ ꯁ꯭ꯇꯦꯠꯇ ꯊꯣꯛꯂꯔꯦ꯫ ꯑꯗꯨꯒ ꯁ꯭ꯇꯦꯠ ꯑꯁꯤꯗ ꯍꯧꯖꯤꯛ ꯑꯉꯥꯡ 1000ꯗꯒꯤ ꯍꯦꯟꯅ ꯅꯥꯕ ꯊꯦꯡꯅꯗꯨꯅ ꯃꯗꯨꯕꯨ ꯀꯟꯅꯕ ꯑꯀꯟꯕ ꯊꯕꯛ ꯂꯧꯈꯠꯇꯨꯅ ꯂꯩꯉꯥꯛꯅ ꯏꯃꯨꯡ ꯃꯅꯨꯡꯁꯤꯡꯒ ꯈꯨꯠꯁꯝꯅꯗꯨꯅ ꯀꯟꯅ ꯂꯥꯟꯊꯦꯡꯅꯅꯕ ꯂꯥꯛꯅꯔꯤ ꯍꯥꯏꯔꯤ꯫ ꯈ꯭ꯋꯥꯏꯗꯒꯤ ꯂꯨꯔꯤꯕꯗꯤ ꯃꯅꯤꯄꯨꯔꯗ ꯃꯁꯤ ꯑꯣꯏꯔꯛꯂꯣꯏ ꯍꯥꯏꯅꯤꯡꯉꯥꯏ ꯂꯩꯇꯦ꯫ ꯍꯟꯗꯛ ꯃꯔꯛ ꯑꯁꯤꯗ ꯑꯉꯥꯡ ꯑꯃ ꯑꯅꯤꯗ ꯂꯥꯏꯆꯠ ꯑꯁꯤꯅ ꯂꯥꯟꯗꯥꯔꯛꯄ ꯌꯥꯎꯕ ꯊꯦꯡꯅꯈ꯭ꯔꯦ꯫ ꯃꯔꯝꯗꯨꯅ ꯑꯉꯥꯡꯁꯤꯡ ꯅꯥꯔꯛꯂꯕꯗꯤ ꯀꯔꯝꯕ ꯃꯈꯜꯒꯤ ꯍꯣꯁꯄꯤꯇꯥꯜꯗ ꯂꯩꯕ ꯇꯉꯥꯏ ꯐꯗꯕꯅꯣ ꯍꯥꯏꯕꯗꯨ ꯃꯥꯡꯖꯧꯅꯅ ꯄ꯭ꯂꯥꯟ ꯇꯧꯍꯧꯕ ꯆꯪꯏ꯫ ꯑꯗꯨꯒ ꯕ꯭ꯂꯦꯛ ꯐꯪꯒꯁ ꯍꯥꯏꯔꯤꯕ ꯂꯥꯏꯆꯠ ꯑꯁꯤꯁꯨ ꯑꯁꯥꯝ ꯌꯧꯔꯛꯄꯒꯤ ꯄꯥꯎꯅ ꯅꯥꯀꯣꯡ ꯁꯤꯡꯖ ꯌꯩꯔꯔꯦ꯫ ꯃꯔꯝꯗꯨꯅ ꯃꯁꯤꯕꯨ ꯍꯦꯜꯊ ꯗꯤꯄꯥꯔꯠꯃꯦꯟꯠꯅ ꯀꯔꯤ ꯀꯔꯝꯕ ꯊꯧꯗꯥꯡ ꯇꯧꯍꯧꯕ ꯇꯥꯕꯒꯦ ꯍꯥꯏꯕꯗꯨ ꯂꯩꯉꯥꯛꯅ ꯈꯟꯅꯍꯧꯕ ꯆꯨꯝꯒꯅꯤ꯫ ꯃꯔꯝ ꯀꯌꯥ ꯑꯁꯤ ꯂꯩꯕꯅ ꯃꯅꯤꯄꯨꯔꯗ ꯇꯉꯥꯏ ꯐꯗꯅ ꯃꯤ ꯂꯤꯁꯤꯡ ꯈꯔ ꯍꯦꯟꯅ ꯆꯟꯕ ꯍꯣꯁꯄꯤꯇꯥꯜꯁꯤꯡ ꯈꯨꯗꯛꯀꯤ ꯑꯣꯏꯅ ꯁꯥꯒꯠꯄ ꯑꯃꯗꯤ ꯑꯦꯔꯦꯟꯖꯃꯦꯟꯠ ꯇꯧꯍꯧꯕ ꯆꯨꯝꯒꯅꯤ꯫ ꯂꯣꯏꯅꯅ ACꯁꯤꯡꯒꯤ ꯈꯨꯟꯖꯥꯁꯤꯡꯒꯤ ꯇꯥꯁꯛ ꯐꯣꯔꯁ ꯁꯦꯝꯕꯗ ꯗꯣꯂꯥ ꯗꯣꯂꯤ ꯈꯥꯏꯗꯅ ꯊꯋꯥꯏ ꯌꯥꯎꯕ ꯁꯦꯀ꯭ꯔꯤꯐꯥꯏꯁꯤꯡ ꯁ꯭ꯄꯤꯔꯤꯠ ꯂꯩꯕ ꯃꯤꯁꯛꯁꯤꯡꯕꯨ ꯌꯥꯎꯍꯟꯅꯤꯡꯏ ꯍꯥꯏꯅ CPI Manipur state ꯀꯥꯎꯟꯁꯤꯜꯅ ꯑꯔꯣꯏꯕꯗ ꯊꯝꯂꯛꯂꯦ꯫ ꯏꯟꯇꯔꯅꯦꯠ ꯑꯦꯛꯁꯄ꯭ꯂꯣꯔꯔ ꯀꯨꯝꯖꯥ 2022ꯗꯒꯤ ꯃꯊꯧ ꯇꯧꯔꯔꯣꯏ꯫ ꯃꯇꯝ ꯑꯃꯗ ꯃꯥꯂꯦꯝꯒꯤ ꯃꯤꯌꯥꯝꯅ ꯌꯥꯝꯅ ꯄꯥꯝꯅ ꯁꯤꯖꯤꯟꯅꯔꯝꯕ ꯕ꯭ꯔꯥꯎꯖꯔ ꯏꯟꯇꯔꯅꯦꯠ ꯑꯦꯛꯁꯄ꯭ꯂꯣꯔꯔ ꯂꯥꯛꯂꯤꯕ ꯀꯨꯝꯖꯥ 2022ꯒꯤ ꯖꯨꯟ ꯊꯥꯗꯒꯤ ꯁꯤꯖꯤꯟꯅꯔꯔꯣꯏ ꯍꯥꯏꯅ ꯃꯥꯏꯀ꯭ꯔꯣꯁꯣꯐꯠꯅ ꯐꯣꯡꯗꯣꯔꯛꯂꯦ꯫ ꯍꯤꯔꯝ ꯑꯁꯤꯒ ꯃꯔꯤ ꯂꯩꯅꯅ ꯃꯥꯏꯀ꯭ꯔꯣꯁꯣꯐꯠ ꯀꯝꯄꯦꯅꯤꯅ ꯐꯣꯡꯗꯣꯔꯛꯈꯤꯕꯗ, ꯆꯍꯤ 25ꯔꯣꯝ ꯃꯄꯨꯡ ꯐꯥꯔꯛꯂꯕ ꯏꯟꯇꯔꯅꯦꯠ ꯑꯦꯛꯁꯄ꯭ꯂꯣꯔꯔ ꯍꯧꯖꯤꯛꯇꯤ ꯃꯤꯌꯥꯝꯅ ꯁꯤꯖꯤꯟꯅꯕꯒꯤ ꯆꯥꯡ ꯌꯥꯝꯅ ꯍꯟꯊꯈ꯭ꯔꯦ꯫ ꯃꯁꯤꯒꯤ ꯃꯍꯨꯠꯇ ꯃꯤꯑꯣꯏ ꯑꯌꯥꯝꯕꯅ ꯒꯨꯒꯜꯒꯤ ꯀ꯭ꯔꯣꯝ ꯅꯠꯇ꯭ꯔꯒ ꯑꯦꯄꯜꯒꯤ ꯁꯐꯥꯔꯤ ꯑꯣꯏꯅ ꯁꯤꯖꯤꯟꯅꯔꯤ꯫ ꯏꯟꯇꯔꯅꯦꯠ ꯑꯦꯛꯁꯄ꯭ꯂꯣꯔꯔ ꯑꯁꯤ ꯑꯉꯟꯕ ꯃꯇꯝꯗ ꯈ꯭ꯋꯥꯏꯗꯒꯤ ꯅꯨꯡꯉꯥꯏꯅ ꯁꯤꯖꯤꯟꯅꯈꯤꯕ ꯕ꯭ꯔꯥꯎꯖꯔ ꯃꯈꯜ ꯑꯃꯅꯤ꯫ ꯃꯤꯌꯥꯝꯅ ꯄꯥꯝꯅ ꯁꯤꯖꯤꯟꯅꯔꯤꯕ ꯒꯨꯒꯜ ꯀ꯭ꯔꯣꯝ ꯗꯥꯎꯟꯂꯣꯗ ꯇꯧꯕ ꯌꯥꯎꯕꯗ ꯏꯟꯇꯔꯅꯦꯠ ꯑꯦꯛꯁꯄ꯭ꯂꯣꯔꯔꯗꯒꯤ ꯇꯧꯅꯕ ꯃꯤꯌꯥꯝꯅ ꯊꯦꯡꯅꯈ꯭ꯔꯕꯅꯤ꯫ ꯕ꯭ꯔꯥꯎꯖꯔ ꯃꯈꯜ ꯑꯁꯤ ꯑꯅꯧꯕ ꯋꯤꯟꯗꯣꯁꯁꯤꯡꯒ ꯆꯥꯟꯅꯕ ꯋꯥꯠꯂꯛꯄꯗꯒꯤ ꯁꯤꯖꯤꯟꯅꯕꯒꯤ ꯆꯥꯡ ꯍꯟꯊꯔꯛꯄꯅꯤ꯫ ꯍꯧꯈꯤꯕ ꯀꯨꯝꯖꯥ 1995ꯗꯒꯤ ꯍꯧꯔꯛꯈꯤꯕ ꯏꯟꯇꯔꯅꯦꯠ ꯑꯦꯛꯁꯄ꯭ꯂꯣꯔꯔꯅ ꯌꯨꯖꯔ ꯀꯌꯥꯕꯨ ꯃꯄꯨꯡ ꯐꯥꯅ ꯏꯟꯇꯔꯇꯦꯟ ꯇꯧꯔꯝꯈꯤ꯫ ꯍꯧꯖꯤꯛꯇꯤ ꯕ꯭ꯔꯥꯎꯖꯔ ꯑꯁꯤꯒꯤ ꯃꯇꯝ ꯂꯣꯏꯁꯤꯜꯂꯛꯂꯦ ꯑꯃꯗꯤ ꯃꯤꯌꯥꯝꯅ ꯁꯤꯖꯤꯟꯅꯕ ꯂꯦꯞꯄ ꯍꯧꯔꯛꯂꯕꯅꯤꯅ ꯃꯍꯥꯛꯄꯨ ꯄꯨꯔꯥ ꯑꯣꯏꯅ ꯏꯟꯇꯔꯅꯦꯠꯀꯤ ꯂꯝꯗꯒꯤ ꯄꯣꯊꯥꯍꯟꯈꯤꯅꯕ ꯃꯥꯏꯀ꯭ꯔꯣꯁꯣꯐꯠꯅ ꯐꯤꯔꯦꯞ ꯂꯧꯈꯤꯕꯅꯤ꯫ ꯂꯥꯛꯂꯤꯕ ꯀꯨꯝꯖꯥ 2022ꯒꯤ ꯖꯨꯟ 15ꯗꯒꯤ ꯃꯥꯏꯀ꯭ꯔꯣꯁꯣꯐꯠ ꯀꯝꯄꯦꯅꯤꯅ ꯕ꯭ꯔꯥꯎꯖꯔ ꯑꯁꯤ ꯁꯄꯣꯔꯠ ꯇꯧꯔꯔꯣꯏ꯫ ꯑꯗꯨꯝ ꯑꯣꯏꯅꯃꯛ, ꯏꯟꯇꯔꯅꯦꯠ ꯑꯦꯛꯁꯄ꯭ꯂꯣꯔꯔꯗ ꯕꯦꯁ ꯇꯧꯕ ꯋꯦꯕꯁꯥꯏꯠ ꯑꯃꯁꯨꯡ ꯑꯦꯄ꯭ꯂꯤꯀꯦꯁꯟꯁꯤꯡ ꯂꯥꯛꯂꯤꯕ ꯀꯨꯝꯖꯥ 2029 ꯐꯥꯎꯕ ꯁꯤꯖꯤꯟꯅꯕ ꯌꯥꯈꯤꯒꯅꯤ꯫ ꯃꯔꯝꯗꯤ ꯏꯟꯇꯔꯅꯦꯠ ꯑꯦꯛꯁꯄ꯭ꯂꯣꯔꯔꯗ ꯕꯦꯁ ꯇꯧꯕ ꯋꯦꯕꯁꯥꯏꯠ ꯀꯌꯥ ꯃꯃꯤꯡ ꯂꯩꯔꯕ ꯑꯣꯔꯒꯅꯥꯏꯖꯦꯁꯟꯁꯤꯡꯅ ꯁꯤꯖꯤꯟꯅꯔꯤ꯫ ꯃꯥꯂꯦꯝꯒꯤ ꯃꯤꯌꯥꯝꯅ ꯍꯧꯖꯤꯛꯀꯤ ꯑꯣꯏꯅ ꯈ꯭ꯋꯥꯏꯗꯒꯤ ꯄꯥꯝꯅ ꯁꯤꯖꯤꯟꯅꯔꯤꯕ ꯕ꯭ꯔꯥꯎꯖꯔ ꯑꯁꯤ ꯒꯨꯒꯜ ꯀ꯭ꯔꯣꯝꯅ ꯑꯣꯏꯔꯦ꯫ ꯆꯥꯗ 65ꯒꯤ ꯆꯥꯡꯗ ꯃꯤꯌꯥꯝꯅ ꯒꯨꯒꯜ ꯀ꯭ꯔꯣꯝ ꯁꯤꯖꯤꯟꯅꯩ, ꯑꯗꯨꯒ ꯑꯦꯄꯜꯒꯤ ꯁꯐꯥꯔꯤꯅ ꯆꯥꯗ 19ꯒꯤ ꯆꯥꯡꯗ ꯁꯤꯖꯤꯟꯅꯔꯤ꯫ ꯑꯅꯤ ꯑꯁꯤ ꯅꯠꯇꯕ ꯃꯥꯂꯦꯝꯒꯤ ꯃꯤꯌꯥꯝꯅ ꯄꯥꯝꯅ ꯁꯤꯖꯤꯟꯅꯕ ꯕ꯭ꯔꯥꯎꯖꯔ ꯑꯅꯤ ꯑꯃꯅ ꯐꯥꯌꯔꯐꯣꯛꯁ ꯑꯃꯁꯨꯡ ꯃꯥꯏꯀ꯭ꯔꯣꯁꯣꯐꯠꯀꯤ ꯏꯟꯖꯤꯟꯅꯤ꯫ ꯍꯥꯏꯔꯤꯕ ꯑꯅꯤ ꯑꯁꯤꯅ ꯃꯊꯪꯁꯤꯠꯅ ꯃꯤꯌꯥꯝꯅ ꯆꯥꯗ 3.59 ꯑꯃꯁꯨꯡ 3.39ꯒꯤ ꯆꯥꯡꯗ ꯁꯤꯖꯤꯟꯅꯔꯤ꯫ ꯍꯥꯏꯔꯤꯕ ꯑꯁꯤ ꯆꯍꯤ ꯑꯁꯤꯒꯤ ꯑꯦꯄ꯭ꯔꯤꯜ ꯊꯥ ꯐꯥꯎꯕꯗ ꯐꯪꯈꯤꯕ ꯔꯤꯄꯣꯔꯠꯅꯤ ꯍꯥꯏꯔꯤ꯫ ꯀꯣꯚꯤꯗ-19ꯗꯒꯤ ꯁꯤꯕ ꯃꯁꯤꯡ ꯔꯤꯄꯣꯔꯠ ꯇꯧꯔꯤꯕ ꯑꯁꯤꯗꯒꯤ ꯁꯔꯨꯛ ꯑꯍꯨꯝ ꯍꯦꯜꯂꯝꯕ ꯌꯥꯏ, WHO꯫ ꯑꯣꯐꯤꯁꯤꯌꯦꯜꯁꯤꯡꯅ ꯀꯣꯚꯤꯗ-19 ꯄꯦꯟꯗꯦꯃꯤꯛꯇꯒꯤ ꯍꯛꯊꯦꯡꯅꯅ ꯅꯠꯇ꯭ꯔꯒ ꯅꯥꯀꯣꯏꯅꯅ ꯁꯤꯕ ꯑꯗꯨ ꯎꯠꯂꯤꯕ ꯃꯁꯤꯡ ꯑꯁꯤ ꯐꯅ ꯌꯥꯝꯅ ꯃꯁꯤꯡ ꯍꯟꯊꯕ ꯑꯃ ꯑꯣꯏꯔꯝꯕ ꯌꯥꯏ ꯍꯥꯏꯅ ꯋꯥꯔꯜꯗ ꯍꯦꯜꯊ ꯑꯣꯔꯒꯅꯥꯏꯖꯦꯁꯟꯅ ꯉꯁꯤ ꯐꯣꯡꯗꯣꯛꯈ꯭ꯔꯦ꯫ ꯍꯧꯖꯤꯛ ꯐꯥꯎꯕꯗ ꯃꯥꯂꯦꯝꯒꯤ ꯂꯥꯏꯆꯠ ꯑꯁꯤꯗꯒꯤ ꯃꯤꯑꯣꯏ ꯃꯤꯂꯤꯌꯟ 6ꯇꯒꯤꯅ 8 ꯐꯥꯎꯕ ꯁꯤꯔꯝꯈꯤꯕ ꯌꯥꯏ ꯍꯥꯏꯅ ꯃꯥꯂꯦꯝꯒꯤ ꯍꯛꯁꯦꯜꯒꯤ ꯂꯨꯞ ꯑꯁꯤꯅ ꯐꯣꯡꯗꯣꯛꯈ꯭ꯔꯦ꯫ ꯋꯥꯔꯜꯗ ꯍꯦꯜꯊ ꯑꯣꯔꯒꯅꯥꯏꯖꯦꯁꯟ, WHOꯒꯤ ꯆꯍꯤꯒꯤ ꯑꯣꯏꯕ ꯋꯥꯔꯜꯗ ꯍꯦꯜꯊ ꯁ꯭ꯇꯦꯇꯤꯁꯇꯤꯛ ꯔꯤꯄꯣꯔꯠ ꯑꯗꯨ ꯂꯥꯟꯊꯣꯛꯂꯗꯨꯅ 2020ꯗ ꯀꯣꯚꯤꯗ-19 ꯄꯦꯟꯗꯦꯃꯤꯛꯀꯤ ꯃꯔꯝꯗꯒꯤ ꯑꯄꯨꯟꯕ ꯁꯤꯈꯤꯕꯒꯤ ꯃꯁꯤꯡ ꯑꯗꯨ ꯍꯧꯈꯤꯕ ꯆꯍꯤꯗ ꯌꯥꯝꯗ꯭ꯔꯕꯗ ꯃꯤꯂꯤꯌꯟ 3 ꯅꯠꯇ꯭ꯔꯒ ꯑꯣꯐꯤꯁꯤꯌꯦꯜ ꯑꯣꯏꯅ ꯔꯤꯄꯣꯔꯠ ꯇꯧꯔꯤꯕ ꯃꯁꯤꯡ ꯑꯗꯨꯗꯒꯤ ꯃꯤꯂꯤꯌꯟ 1.2 ꯍꯦꯟꯒꯅꯤ ꯍꯥꯏꯅ ꯕꯣꯗꯤ ꯑꯁꯤꯅ ꯄꯥꯔꯤ꯫ ꯀꯣꯚꯤꯗ-19ꯒ ꯍꯛꯊꯦꯡꯅꯅ ꯅꯥꯀꯣꯏꯅꯅ ꯃꯔꯤ ꯂꯩꯅꯅ ꯁꯤꯕ ꯑꯄꯨꯟꯕ ꯃꯁꯤꯡ ꯑꯗꯨ ꯌꯥꯝꯅ ꯁꯥꯊꯤꯅ ꯃꯁꯤꯡ ꯍꯟꯊꯅ ꯊꯤꯕ ꯑꯃ ꯑꯩꯈꯣꯏꯅ ꯃꯥꯌꯣꯛꯅꯔꯕ ꯌꯥꯏ ꯍꯥꯏꯅ ꯃꯁꯤꯅ ꯍꯥꯏꯈꯤ꯫ ꯀꯣꯚꯤꯗ-19 ꯄꯦꯟꯗꯦꯃꯤꯛꯀꯤ ꯐꯜ ꯑꯃ ꯑꯣꯏꯅ ꯃꯦ 2020 ꯐꯥꯎꯕꯗ ꯃꯤ ꯃꯤꯂꯤꯌꯟ 3.4 ꯔꯣꯝ ꯍꯛꯊꯦꯡꯅꯅ ꯁꯤꯈ꯭ꯔꯦ ꯍꯥꯏꯅ UN agency ꯑꯁꯤꯅ ꯑꯣꯐꯤꯁꯤꯌꯦꯜ ꯑꯣꯏꯅ ꯄꯥꯔꯤ꯫ ꯃꯁꯤꯡ ꯑꯁꯤ ꯁꯦꯡꯅ ꯁꯔꯨꯛ ꯑꯅꯤꯗꯒꯤ ꯑꯍꯨꯝ ꯍꯦꯟꯅ ꯋꯥꯡꯂꯒꯅꯤ꯫ ꯃꯔꯝ ꯑꯗꯨꯅ ꯁꯣꯏꯗ꯭ꯔꯕꯗ ꯑꯁꯤꯕ ꯃꯁꯤꯡ ꯃꯤꯂꯤꯌꯟ 6ꯇꯒꯤꯅ 8 ꯂꯣꯝꯅꯤ ꯍꯥꯏꯅ ꯄꯥꯕ ꯌꯥꯏ ꯍꯥꯏꯕꯁꯤ ꯑꯩꯍꯥꯛꯅ ꯈꯜꯂꯤ ꯍꯥꯏꯅ WHOꯒꯤ ꯗꯥꯇꯥ ꯑꯃꯁꯨꯡ ꯑꯦꯅꯥꯂꯥꯏꯇꯤꯛꯁ ꯗꯤꯕꯤꯖꯟꯒꯤ ꯑꯦꯁꯤꯁꯇꯦꯟꯠ ꯗꯥꯏꯔꯦꯛꯇꯔ ꯖꯦꯅꯔꯦꯜ ꯁꯃꯤꯔꯥ ꯑꯁꯃꯥꯅ ꯚꯔꯆꯨꯑꯦꯜ ꯑꯣꯏꯅ ꯄ꯭ꯔꯦꯁꯇ ꯄꯤꯕ ꯄꯥꯎꯗꯝ ꯑꯃꯗ ꯍꯥꯏꯈꯤ꯫ WHO data analyst William ꯁꯦꯝꯕꯨꯔꯤꯅ ꯍꯥꯏꯔꯤꯕ ꯑꯦꯁꯇꯤꯃꯦꯠ ꯑꯁꯤ ꯔꯤꯄꯣꯔꯠ ꯇꯧꯗꯕ ꯀꯣꯚꯤꯗ-19ꯗꯒꯤ ꯁꯤꯕꯁꯤꯡ ꯂꯣꯏꯅꯅ ꯑꯇꯩ ꯃꯔꯝ ꯀꯌꯥꯃꯨꯛꯀꯤ ꯃꯔꯛꯇ ꯍꯣꯁꯄꯤꯇꯥꯜ ꯀꯦꯄꯥꯁꯤꯇꯤ ꯋꯥꯠꯄ ꯑꯃꯁꯨꯡ ꯆꯠꯊꯣꯛ ꯆꯠꯁꯤꯟꯗ ꯊꯝꯂꯤꯕ ꯑꯊꯤꯡꯕꯁꯤꯡꯗꯒꯤ ꯅꯥꯀꯣꯏꯅꯅ ꯁꯤꯕꯁꯤꯡ ꯑꯅꯤꯃꯛ ꯌꯥꯎꯔꯦ ꯍꯥꯏꯈꯤ꯫ ꯂꯩꯔꯤꯕ ꯁꯤꯡꯅꯕ ꯑꯁꯤ ꯔꯤꯄꯣꯔꯠ ꯇꯧꯔꯤꯕ ꯀꯣꯚꯤꯗ-19ꯗꯒꯤ ꯑꯄꯨꯟꯕ ꯁꯤꯕꯒꯤ ꯃꯁꯤꯡ ꯑꯁꯤ ꯂꯥꯏꯆꯠ ꯑꯗꯨꯅ ꯄꯤꯔꯤꯕ ꯃꯄꯨꯡ ꯐꯥꯕ ꯐꯠꯇꯕ ꯐꯜ ꯑꯗꯨ ꯃꯁꯤꯡ ꯋꯥꯅ ꯊꯤꯕ ꯑꯃ ꯑꯣꯏꯔꯤꯕꯁꯤꯅꯤ꯫